ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯅꯥꯀꯜ ꯑꯃꯗꯅ ꯁꯦꯟꯇ꯭ꯔꯦꯜ ꯒꯣꯔꯃꯦꯟꯠ ꯃꯅꯤꯄꯨꯔ ꯏꯁꯨꯗ ꯄꯥꯔꯂꯥꯃꯦꯟꯠꯇ ꯗꯤꯁꯀꯁ ꯇꯧꯕ ꯄꯥꯝꯈꯤ, ꯑꯗꯨꯕꯨ ꯑꯣꯄꯣꯖꯤꯁꯟ ꯄꯥꯔꯇꯤꯁꯤꯡꯅ ꯁꯔꯨꯛ ꯌꯥꯈꯤꯗꯦ ꯍꯥꯏꯈꯤ꯫ ꯑꯗꯨꯕꯨ ꯑꯇꯣꯞꯄ ꯅꯥꯀꯜ ꯑꯃꯗꯅ BJPꯒꯤ alliance party Naga peoples front, NPFꯀꯤ MP ꯂꯣꯔꯍꯣ S ꯐꯣꯖꯦꯅ ꯃꯅꯤꯄꯨꯔ ꯏꯁꯨꯒ ꯃꯔꯤ ꯂꯩꯅꯅ ꯁ꯭ꯇꯦꯠꯃꯦꯟꯠ ꯑꯃ ꯄꯤꯈ꯭ꯔꯦ꯫ ꯃꯍꯥꯛꯅ ꯍꯥꯏꯔꯝꯃꯤ ꯃꯗꯨꯗꯤ ꯃꯍꯥꯛ ꯄꯥꯔꯂꯥꯃꯦꯟꯠꯇ ꯃꯅꯤꯄꯨꯔ ꯏꯁꯨꯗ ꯉꯥꯡꯕ ꯄꯥꯝꯈꯤ, ꯑꯗꯨꯕꯨ ꯁꯤꯅꯤꯌꯔ ꯑꯣꯐꯤꯁꯤꯌꯦꯜꯁꯤꯡꯅ ꯃꯍꯥꯛꯄꯨ ꯑꯌꯥꯕ ꯄꯤꯈꯤꯗꯦ꯫ NPFꯀꯤ MPꯅ ꯍꯥꯏꯈꯤ, ꯃꯍꯥꯛ BJPꯒ ꯑꯦꯂꯥꯌꯟꯁꯅꯤ, ꯑꯗꯨꯕꯨ ꯃꯁꯥꯒꯤ ꯃꯤꯁꯤꯡꯒꯤꯗꯃꯛ ꯋꯥ ꯉꯥꯡꯕꯗꯤ ꯃꯊꯧ ꯇꯥꯏ꯫ ꯂꯣꯔꯍꯣꯗ ꯀꯅꯥꯅ ꯃꯍꯥꯛꯄꯨ ꯋꯥ ꯉꯥꯡꯕꯗꯒꯤ ꯊꯤꯡꯈꯤ ꯍꯥꯏꯅ ꯍꯪꯈꯤꯕ ꯋꯥꯍꯪꯗ ꯂꯣꯔꯍꯣꯅ ꯍꯥꯏꯈꯤ, "ꯑꯩꯈꯣꯏꯒꯤ ꯈꯨꯠ ꯄꯨꯟꯕꯒ ꯃꯥꯟꯅꯩ꯫ ꯑꯩꯈꯣꯏ BJPꯒ ꯑꯦꯂꯥꯏꯁꯅꯤ, ꯃꯔꯝ ꯑꯁꯤꯅ ꯑꯣꯔꯗꯔ ꯐꯣꯂꯣ ꯇꯧꯕ ꯇꯥꯈꯤ꯫" ꯃꯍꯥꯛꯅ ꯃꯈꯥ ꯇꯥꯅ ꯍꯥꯏꯔꯝꯃꯤ, BJPꯅ ꯃꯅꯤꯄꯨꯔꯗ, ꯁ꯭ꯄꯦꯁꯤꯌꯦꯜꯂꯤ ꯍꯤꯜ ꯑꯦꯔꯤꯌꯥꯗꯁꯨ ꯌꯥꯝꯅ ꯊꯕꯛ ꯇꯧꯈꯤ, ꯑꯗꯨꯕꯨ ꯍꯟꯗꯛꯀꯤ ꯏꯁꯨ ꯑꯁꯤꯗ ꯍꯦꯟꯗꯜ ꯇꯧꯔꯤꯕ ꯃꯇꯧ ꯑꯁꯤ ꯂꯥꯟꯈꯤ꯫ ꯔꯥꯍꯨꯜ ꯒꯥꯟꯙꯤꯕꯨ ꯊꯥꯒꯠꯄ ꯐꯣꯡꯗꯣꯛꯇꯨꯅ NPFꯀꯤ MP ꯂꯣꯔꯍꯣꯅ ꯍꯥꯏꯈꯤ, "ꯔꯥꯍꯨꯜ ꯒꯥꯟꯙꯤ ꯑꯩꯈꯣꯏꯒꯤ ꯑꯣꯄꯣꯖꯤꯁꯟ ꯁꯥꯏꯠꯇ ꯂꯩ, ꯑꯗꯨꯕꯨ ꯃꯍꯥꯛꯅ ꯃꯅꯤꯄꯨꯔꯗ ꯆꯠꯇꯨꯅ ꯚꯥꯏꯑꯣꯂꯦꯟꯁꯅ ꯁꯣꯛꯍꯜꯂꯕ ꯃꯤꯁꯤꯡ ꯎꯅꯗꯨꯅ ꯃꯈꯣꯏꯒꯤ ꯑꯋꯥꯕꯗ ꯁꯔꯨꯛ ꯌꯥꯔꯨꯕ ꯑꯁꯤ ꯌꯥꯝꯅ ꯏꯝꯄ꯭ꯔꯦꯁ ꯑꯣꯏ꯫ ꯍꯧꯖꯤꯛ ꯃꯁꯤꯒꯤ ꯌꯥꯝꯅ ꯗꯔꯀꯥꯔꯅꯤ꯫" ꯃꯅꯤꯄꯨꯔꯒꯤ CM N Biren ꯁꯤꯡꯒꯤ ꯃꯔꯝꯗ ꯂꯣꯔꯍꯣ ꯐꯣꯖꯦꯅ ꯇꯥꯔꯒꯦꯠ ꯇꯧꯗꯨꯅ ꯍꯥꯏꯈꯤ, BJPꯅ ꯃꯍꯥꯛꯄꯨ ꯀꯟꯗꯨꯅ ꯊꯝꯂꯤ꯫ ꯃꯁꯤꯗ ꯃꯍꯥꯛꯅ ꯑꯁꯥꯎꯕ ꯎꯠꯈꯤ꯫ ꯃꯁꯤꯒꯤ ꯃꯃꯥꯡꯗꯁꯨ ꯂꯣꯔꯍꯣ ꯃꯅꯤꯄꯨꯔꯒꯤ ꯕꯤꯔꯦꯟ ꯁꯔꯀꯥꯔꯗ ꯇꯥꯔꯒꯦꯠ ꯇꯧꯈ꯭ꯔꯦ꯫ ꯃꯃꯥꯡ ꯊꯥꯗ ꯃꯍꯥꯛꯅ ꯍꯥꯏꯈꯤ, CM Biren ꯁꯤꯡ ꯍꯧꯖꯤꯛ ꯃꯅꯤꯄꯨꯔꯗ ꯊꯣꯛꯂꯤꯕ ꯈꯨꯗꯤꯡꯃꯛꯁꯤꯒꯤ ꯃꯣꯔꯦꯜ ꯔꯦꯁꯄꯣꯟꯁꯤꯕꯤꯂꯤꯇꯤ ꯂꯧꯐꯝ ꯊꯣꯛꯏ꯫ ꯃꯍꯥꯛꯅ ꯃꯁꯤꯁꯨ ꯀ꯭ꯂꯦꯝ ꯇꯧꯈꯤ ꯃꯗꯨꯗꯤ ꯗꯦꯜꯂꯤꯗ ꯑꯣꯜ ꯄꯥꯔꯇꯤ ꯃꯤꯇꯤꯡ ꯇꯧꯈꯤꯕ ꯃꯇꯝꯗ ꯃꯁꯤ ꯗꯤꯁꯤꯖꯟ ꯂꯧꯈꯤ ꯃꯗꯨꯗꯤ CM Biren ꯁꯤꯡ ꯔꯤꯖꯥꯏꯟ ꯇꯧꯒꯗꯕꯅꯤ ꯅꯠꯇ꯭ꯔꯒ ꯇꯔꯃꯤꯅꯦꯠ ꯇꯧꯒꯗꯕꯅꯤ꯫ ꯂꯣꯔꯍꯣꯅ ꯃꯈꯥ ꯇꯥꯅ ꯍꯥꯏꯈꯤ, ꯄꯥꯔꯂꯥꯃꯦꯟꯠꯇ Women and Child Development Minister Smriti Irani ꯃꯅꯤꯄꯨꯔꯒꯤ ꯔꯦꯞ ꯀꯦꯁꯇ ꯋꯥ ꯉꯥꯡꯐꯝ ꯊꯣꯛꯏ, ꯑꯗꯨꯕꯨ ꯉꯥꯡꯈꯤꯗꯦ꯫ ꯃꯍꯥꯛ ꯌꯥꯝꯅ ꯑꯦꯒ꯭ꯔꯦꯁꯤꯚ ꯑꯣꯏꯅ ꯋꯥ ꯉꯥꯡꯒꯜꯂꯤ, ꯑꯗꯨꯕꯨ ꯍꯤꯔꯝ ꯑꯁꯤꯗ ꯀꯔꯤꯁꯨ ꯍꯥꯏꯈꯤꯗꯦ꯫ ꯃꯍꯥꯛꯅ ꯁꯦꯟꯇ꯭ꯔꯦꯜ ꯒꯣꯔꯃꯦꯟꯠꯀꯤ ꯀ꯭ꯔꯤꯇꯤꯁꯥꯏꯖ ꯇꯧꯗꯨꯅ ꯍꯥꯏꯈꯤ, ꯃꯅꯤꯄꯨꯔꯒꯤ ꯃꯔꯝꯗ ꯁꯔꯀꯥꯔꯅ ꯄꯤꯈꯤꯕ ꯄꯥꯎꯈꯨꯝꯁꯤꯡ ꯑꯗꯨ ꯄꯦꯟꯗꯦ꯫ NPF MPꯅ ꯍꯥꯏꯈꯤ, ꯄ꯭ꯔꯥꯏꯝ ꯃꯤꯅꯤꯁꯇꯔ ꯍꯧꯖꯤꯛꯁꯨ ꯃꯅꯤꯄꯨꯔ ꯏꯁꯨꯗ ꯊꯑꯣꯏ ꯋꯥꯑꯣꯏꯗꯕꯁꯤ ꯅꯨꯡꯉꯥꯏꯇꯦ꯫ ꯍꯧꯖꯤꯛ ꯁ꯭ꯇꯦꯠ ꯑꯁꯤꯗ ꯑꯁꯣꯛꯄꯗ ꯃꯣꯂꯣꯝ ꯇꯩꯕꯒꯨꯝꯅ ꯊꯕꯛ ꯇꯧꯕꯒꯤ ꯃꯊꯧ ꯇꯥꯔꯤ꯫ ꯄ꯭ꯔꯥꯏꯝ ꯃꯤꯅꯤꯁꯇꯔ ꯃꯅꯤꯄꯨꯔꯗ ꯆꯠꯀꯗꯕꯅꯤ ꯑꯃꯗꯤ ꯑꯁꯣꯛꯄꯁꯤꯡꯗ ꯃꯣꯂꯣꯝ ꯇꯩꯕꯒꯤ ꯊꯕꯛ ꯇꯧꯒꯗꯕꯅꯤ꯫ ꯑꯗꯨꯒ ꯑꯇꯣꯞꯄ ꯅꯥꯀꯜ ꯑꯃꯗꯅ ꯃꯅꯤꯄꯨꯔꯒꯤ MP RK ꯔꯟꯖꯟꯅ ꯍꯟꯗꯛ ꯄꯤꯈꯤꯕ TV interview ꯑꯃꯗ ꯍꯥꯏꯈꯤ, ꯃꯍꯥꯛꯁꯨ ꯄꯥꯔꯂꯥꯃꯦꯟꯠꯇ ꯃꯅꯤꯄꯨꯔ ꯏꯁꯨꯗ ꯋꯥ ꯉꯥꯡꯅꯅꯕ ꯍꯣꯠꯅꯈꯤ, ꯑꯗꯨꯕꯨ ꯋꯥ ꯉꯥꯡꯅꯅꯕ ꯇꯥꯟꯖꯥ ꯄꯤꯈꯤꯗꯦ꯫ ꯃꯍꯥꯛꯅ ꯍꯥꯏꯈꯤ, ꯄꯥꯔꯂꯥꯃꯦꯟꯠꯇ ꯃꯅꯤꯄꯨꯔꯒꯤ ꯃꯤꯡꯗꯤ ꯂꯥꯛꯈꯤ, ꯑꯗꯨꯕꯨ ꯅꯣ ꯀꯣꯟꯐꯤꯗꯦꯟꯁ ꯃꯣꯁꯟꯗ ꯄ꯭ꯔꯥꯏꯝ ꯃꯤꯅꯤꯁꯇꯔꯕꯨ ꯀ꯭ꯔꯤꯇꯤꯁꯥꯏꯖ ꯇꯧꯕꯅ ꯃꯔꯝ ꯑꯣꯏꯗꯨꯅ ꯃꯗꯨꯒꯤ ꯄꯥꯎꯈꯨꯝ ꯄꯤꯕꯗ ꯑꯩ ꯉꯥꯡꯕꯒꯤ ꯇꯥꯟꯖꯥ ꯐꯪꯈꯤꯗꯦ꯫ ꯃꯤꯡꯗꯤ ꯃꯅꯤꯄꯨꯔꯅꯤ, ꯑꯗꯨꯕꯨ ꯄ꯭ꯔꯥꯏꯝ ꯃꯤꯅꯤꯁꯇꯔꯒꯤ ꯏꯁꯨ ꯑꯣꯏꯕꯅꯤꯅ ꯉꯥꯡꯍꯟꯈꯤꯗꯦ꯫ ꯑꯗꯨꯒ ꯇꯥꯏꯝ ꯑꯦꯂꯣꯠꯃꯦꯟꯠꯁꯨ ꯐꯪꯈꯤꯗꯦ꯫ ꯏꯟꯇꯔꯚꯦꯟꯁꯟꯒꯤꯗꯃꯛ ꯔꯤꯀ꯭ꯋꯦꯁ ꯇꯧꯈꯤ, ꯑꯗꯨꯕꯨ ꯃꯉꯣꯟꯗ ꯇꯥꯟꯖꯥ ꯄꯤꯗꯅ ꯄꯥꯔꯇꯤꯒꯤ ꯁꯤꯅꯤꯌꯔ ꯃꯤꯅꯤꯁꯇꯔꯁꯤꯡꯅ ꯄꯥꯎꯈꯨꯝ ꯄꯤꯈꯤ꯫ ꯑꯩꯈꯣꯏꯒꯤ ꯁꯤꯅꯤꯌꯔ ꯂꯤꯗꯔꯁꯤꯡꯅ ꯉꯥꯡꯈ꯭ꯔꯕꯅꯤꯅ ꯑꯩ ꯇꯨꯃꯤꯟꯅ ꯂꯩꯕ ꯇꯥꯈꯤ꯫ ꯑꯩꯅ ꯍꯥꯏꯅꯤꯡꯕ ꯄꯣꯏꯟꯠꯁꯤꯡ ꯂꯣꯏꯅ ꯍꯥꯎꯁꯇ ꯁꯤꯅꯤꯌꯔ ꯂꯤꯗꯔꯁꯤꯡꯅ ꯊꯝꯈꯤ꯫ ꯃꯁꯤꯅꯤ ꯑꯩꯈꯣꯏꯒꯤ MP RK ꯔꯟꯖꯟꯅ ꯊꯝꯈꯤꯕ ꯋꯥꯐꯝꯁꯤꯡ꯫ ꯃꯅꯤꯄꯨꯔꯒꯤ ꯏꯁꯨ, ꯃꯅꯤꯄꯨꯔꯒꯤ ꯄ꯭ꯔꯣꯕ꯭ꯂꯦꯝꯁꯤꯡ ꯄꯥꯔꯂꯥꯃꯦꯟꯠꯇ ꯄꯨꯈꯠꯅꯕꯒꯤꯗꯃꯛ ꯑꯩꯈꯣꯏꯒꯤ ꯄ꯭ꯔꯖꯥꯁꯤꯡꯅ ꯈꯟꯈꯤꯕ ꯑꯩꯈꯣꯏꯒꯤ ꯃꯤꯍꯨꯠꯀꯤ ꯋꯥꯐꯝꯁꯤꯡ ꯑꯁꯤ ꯄ꯭ꯔꯖꯥꯁꯤꯡꯒꯤꯗꯃꯛ ꯀꯌꯥꯗ ꯂꯥꯏꯕꯛ ꯊꯤꯔꯕꯅꯣ? ꯃꯍꯥꯛꯅ ꯍꯥꯏꯒꯗꯕ ꯋꯥꯐꯝꯁꯤꯡ ꯄꯥꯔꯇꯤꯒꯤ ꯂꯤꯗꯔꯁꯤꯡꯅ ꯍꯥꯏꯈ꯭ꯔꯕꯅꯤꯅ ꯃꯍꯥꯛ ꯇꯨꯃꯤꯟꯅ ꯂꯩꯈꯤ꯫ ꯃꯅꯤꯄꯨꯔꯒꯤ ꯄ꯭ꯔꯖꯥꯒꯤ ꯃꯍꯨꯠ ꯁꯤꯟꯒꯗꯕ ꯚꯣꯏꯁ ꯑꯗꯨ ꯄꯥꯔꯂꯥꯃꯦꯟꯠꯇ ꯇꯨꯃꯤꯟꯅ ꯂꯩꯈꯤ꯫ ꯃꯁꯤ ꯑꯩꯈꯣꯏꯒꯤꯗꯃꯛ ꯑꯋꯥꯕꯅꯤ꯫ ꯄ꯭ꯔꯖꯥꯒꯤ ꯏꯁꯨꯗꯒꯤ ꯄꯥꯔꯇꯤ ꯂꯤꯗꯔꯒꯤ ꯏꯃꯦꯖꯅ ꯍꯦꯟꯅ ꯀꯟꯈꯤꯕꯅ ꯑꯩꯈꯣꯏꯒꯤ ꯈꯣꯟꯖꯦꯜ ꯇꯨꯃꯤꯟꯅ ꯅꯝꯊꯈꯤ꯫ ꯃꯁꯤꯅꯤ ꯑꯩꯈꯣꯏꯒꯤ ꯂꯥꯏꯕꯛ ꯚꯥꯔꯠꯇ꯫ ꯊꯥ 3ꯗꯒꯤ ꯍꯦꯟꯕ ꯚꯥꯏꯑꯣꯂꯦꯟꯁ ꯆꯠꯊꯔꯛꯂꯤꯕ ꯁ꯭ꯇꯦꯠ ꯑꯃꯒꯤ MPꯁꯤꯡ ꯄꯥꯔꯂꯥꯃꯦꯟꯠꯀꯤ ꯁꯦꯁꯟꯗ ꯃꯤꯅꯤꯠ ꯈꯔꯗꯪ ꯑꯣꯏꯔꯕꯁꯨ ꯑꯩꯈꯣꯏꯒꯤ ꯄ꯭ꯔꯖꯥꯅ ꯊꯦꯡꯅꯔꯤꯕ ꯑꯋꯥꯕꯁꯤꯡ ꯄꯨꯊꯣꯛꯇꯨꯅ ꯈꯪꯍꯟꯕ ꯉꯝꯗꯦ꯫ ꯏꯟꯗꯤꯌꯟ ꯗꯦꯃꯣꯀ꯭ꯔꯦꯁꯤꯗ ꯑꯩꯈꯣꯏꯒꯤ ꯄꯥꯔꯇꯤꯁꯤꯄꯦꯁꯟ ꯀꯌꯥ ꯌꯥꯝꯅ ꯌꯥꯎꯕ ꯉꯝꯕꯒꯦ ꯍꯥꯏꯕꯁꯤ ꯃꯁꯤꯅ ꯇꯥꯛꯂꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫